Universal Mothers Organization UMOꯅ ꯁꯤꯟꯗꯨꯅ ngasi ꯂꯝꯐꯦꯜꯄꯥꯠꯇ ꯂꯩꯕ organization ꯑꯁꯤꯒꯤ ꯃꯌꯥꯏ ꯂꯣꯏꯁꯪꯗ 18 ꯁꯨꯕ ꯄꯤꯕꯥ ꯂꯨꯛꯂꯦꯟ ꯄꯤꯖꯕ ꯁꯥꯃ ꯄꯥꯡꯒꯜ ꯍꯥꯞꯄꯒꯤ ꯊꯧꯔꯝ ꯄꯥꯡꯊꯣꯛꯈ꯭ꯔꯦ꯫ ꯂꯝꯗꯝ ꯑꯁꯤꯗ ꯂꯩꯔꯤꯕ ꯇꯣꯉꯥꯟꯕ ꯂꯨꯞ ꯀꯌꯥꯒꯤ ꯂꯨꯆꯤꯡꯕ ꯄꯤꯕꯥ ꯀꯌꯥꯅ ꯁꯔꯨꯛ ꯌꯥꯈꯤꯕ ꯊꯧꯔꯝ ꯑꯗꯨꯒ ꯃꯔꯤ ꯂꯩꯅꯅ UMOꯒꯤ ꯄ꯭ꯔꯁꯤꯗꯦꯟꯠ M ꯁꯔꯣꯖꯤꯅꯤ ꯂꯩꯃꯅ ꯍꯥꯏ ꯄꯤꯕꯥ ꯆꯥꯛꯀꯧꯕꯒꯤ ꯊꯧꯔꯝ ꯑꯁꯤ UMOꯅ ꯁꯤꯟꯗꯨꯅ ꯂꯤꯁꯪ ꯁꯤꯠꯅ ꯄꯥꯡꯊꯣꯛꯇꯨꯅ ꯂꯥꯛꯄꯅꯤ꯫ ꯍꯧꯖꯤꯛ ꯑꯣꯏꯔꯤꯕ ꯂꯩꯕꯥꯛꯀꯤ ꯐꯤꯚꯝ ꯑꯁꯤꯅ ꯃꯔꯝ ꯑꯣꯏꯔꯒ ꯆꯍꯤ ꯑꯁꯤꯒꯤ ꯑꯣꯏꯅꯗꯤ ꯊꯧꯔꯝ ꯑꯁꯤ ꯈꯔ ꯈꯖꯤꯛ ꯊꯦꯡꯊꯅ ꯄꯥꯡꯊꯣꯛꯂꯦ꯫ ꯃꯍꯧꯁꯥꯅ ꯊꯧꯔꯝ ꯑꯁꯤ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕꯒꯤ ꯃꯥꯡꯑꯣꯏꯅꯅ ꯄꯥꯡꯊꯣꯛꯇꯨꯅ ꯂꯥꯛꯄꯅꯤ꯫ ꯉꯁꯤꯒꯤ ꯃꯤꯔꯣꯜꯗ ꯂꯝꯗꯝ ꯑꯁꯤꯒꯤ ꯆꯠꯅꯕꯤ ꯏꯔꯣꯟ ꯏꯌꯦꯛ ꯀꯌా ꯑꯁꯤ ꯉꯥꯛ ꯁꯦꯟꯗꯨꯅ ꯊꯝꯕꯒꯤ ꯇꯉꯥꯏꯐꯗꯕ ꯂꯩ꯫ ꯑꯩꯈꯣꯏꯅ ꯏꯄꯥ ꯑꯃꯁꯨꯡ ꯏꯃꯥ ꯃꯁꯛ ꯈꯪꯕꯒ ꯂꯣꯏꯅꯅ ꯏꯌꯥꯟ ꯆꯪꯗꯕ ꯑꯁꯦꯡꯕ ꯄꯤꯕꯥ ꯄꯨꯊꯣꯛꯄꯒꯤ ꯇꯉꯥꯏꯐꯗꯕ ꯂꯩ꯫ ꯏꯅꯥꯠꯀꯤ ꯑꯣꯏꯕ ꯂꯤꯛꯂꯝꯗ ꯆꯠꯇꯨꯅ ꯂꯝꯗꯝ ꯑꯁꯤꯕꯨ ꯌꯣꯛꯈꯠꯅꯕ ꯍꯣꯠꯅꯃꯤꯟꯅꯁꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯅꯪꯒꯤ ꯅꯄꯣꯠꯅ ꯍꯥꯟꯅ ꯉꯥꯛꯀꯗꯧꯕꯅꯤ ꯅꯪꯒꯤ ꯕꯥꯎꯟꯗ꯭ꯔꯤ ꯍꯥꯟꯅ ꯈꯥꯒꯗꯧꯅꯤ ꯅꯪꯅ ꯃꯩꯇꯩꯅꯤꯗꯤ ꯍꯥꯏꯖꯔꯒ ꯃꯩꯇꯩ ꯑꯃꯒꯤ ꯆꯠꯅꯕꯤꯁꯦ ꯉꯥꯛꯑꯒ ꯑꯩꯈꯣꯏꯕꯨ ꯅꯝꯊꯔꯝꯕ ꯕ꯭ꯔꯤꯇꯤꯁꯀꯨꯝꯕ ꯑꯗꯨꯒꯨꯝꯕ ꯑꯩꯈꯣꯏꯕꯨ ꯅꯝꯊꯔꯝꯕ ꯕꯥꯔꯃꯤꯁꯀꯨꯝꯕꯒꯤ ꯂꯣꯟꯗ ꯑꯩꯈꯣꯏꯅ ꯇꯥꯡꯖꯔꯒ ꯂꯩꯒꯗꯧ ꯅꯠꯇꯦ ꯍꯥꯏꯕꯁꯦ ꯑꯍꯟꯁꯤꯡꯅ ꯇꯠꯇꯅ ꯉꯥꯡꯉꯝꯃꯤ꯫ ꯑꯗꯨꯅ ꯑꯩꯈꯣꯏꯅ ꯋꯥ ꯉꯥꯡꯕ ꯃꯇꯝꯗ ꯑꯩꯒꯤ ꯏꯔꯣꯟꯗ ꯉꯥꯡꯖꯕ ꯑꯩꯈꯣꯏꯅ ꯊꯕꯛ ꯑꯃ ꯇꯧꯅꯕ ꯄꯥꯡꯕꯗ ꯑꯩꯒꯤ ꯇꯧꯔꯝꯃꯤꯕ ꯑꯍꯟꯁꯤꯡꯅ ꯇꯧꯔꯝꯃꯤꯕ ꯑꯗꯒꯤ ꯂꯥꯏꯒꯤ ꯃꯇꯝꯗ ꯇꯧꯔꯝꯕ ꯄꯣꯠꯁꯤꯡ ꯑꯗꯣ ꯍꯪꯒꯠꯅ UMOꯅ ꯊꯤꯖꯤꯜꯂꯒ ꯍꯥꯏꯔꯤꯕ ꯄꯤꯕꯥ ꯆꯥꯛꯀꯧꯕꯁꯤ ꯑꯩꯈꯣꯏ ꯄꯥꯡꯊꯣꯛꯆꯕꯅꯤ꯫ ꯍꯟꯗꯛ 18 ꯁꯨꯕꯅꯤ꯫ 18 ꯁꯨꯕꯗ ꯄꯤꯕꯥ ꯆꯥꯛꯀꯧꯕꯕꯨ ꯊꯋꯥꯏ ꯍꯥꯞꯄꯤꯔꯛꯄ ꯈꯨꯗꯤꯡꯃꯛꯅ ꯌꯥꯏꯐꯕ ꯑꯣꯏꯒꯅꯤ꯫ ꯑꯗꯣ ꯉꯁꯤꯗꯤ ꯑꯩꯒꯤ ꯏꯄꯥ ꯃꯁꯛ ꯈꯪꯕ ꯏꯃꯥ ꯃꯁꯛ ꯈꯪꯕ ꯗꯔꯀꯥꯔ ꯑꯣꯏꯔꯛꯏ꯫ ꯑꯁꯦꯡꯕ ꯄꯤꯕꯥ ꯄꯨꯊꯣꯛꯄ ꯗꯔꯀꯥꯔ ꯑꯣꯏ ꯑꯁꯦꯡꯕ ꯃꯃꯥ ꯄꯨꯊꯣꯛꯄ ꯗꯔꯀꯥꯔ ꯑꯣꯏ ꯍꯥꯏꯕꯗꯨꯒꯤ ꯋꯥꯈꯜꯂꯣꯟꯗ ꯏꯌꯥꯟ ꯆꯪꯗꯅꯕ ꯑꯃꯗꯤ ꯐꯠꯇꯕ ꯑꯗꯨꯒꯨꯝꯕ ꯇꯣꯉꯥꯟꯕ ꯃꯥꯂꯦꯝꯒꯤ ꯂꯥꯛꯏꯕ ꯁꯥꯐꯨ ꯃꯌꯥꯝꯁꯦ ꯑꯩꯈꯣꯏꯗ ꯆꯪꯗꯅꯕꯒꯤꯗꯃꯛꯇ ꯏꯅꯥꯠꯀꯤ ꯑꯣꯏꯖꯕ ꯂꯤꯛꯂꯝ ꯑꯃꯈꯛꯇ UMOꯅ ꯈꯣꯡ ꯊꯥꯡꯖꯕꯒꯤ ꯃꯇꯨꯡ ꯏꯟꯅ ꯍꯥꯏꯔꯤꯕ 18 ꯁꯨꯕ ꯄꯤꯕꯥ ꯆꯥꯛꯀꯧꯕꯁꯦ ꯄꯥꯡꯊꯣꯛꯆꯕꯅꯤ꯫